ꯀꯦꯁꯔꯤ ꯍꯥꯏꯔꯤꯕ ꯃꯨꯚꯤ ꯑꯁꯤꯒꯤ ꯑꯍꯥꯟꯕ ꯍꯧꯔꯛꯄ ꯃꯇꯝꯗ ꯑꯦꯔꯣꯄ꯭ꯂꯦꯟ ꯑꯃ ꯄꯥꯏꯔꯛꯈꯤ꯫ ꯑꯦꯔꯣꯄ꯭ꯂꯦꯟ ꯑꯁꯤ, ꯋꯥꯡꯅ ꯄꯥꯏꯕ ꯑꯦꯔꯣꯄ꯭ꯂꯦꯟ ꯑꯁꯤ ꯃꯌꯥꯝ ꯃꯤꯇꯤꯡ ꯌꯥꯎꯕ ꯂꯥꯛꯄꯁꯤꯡꯅ ꯃꯨꯟꯅ ꯌꯦꯡꯉꯝꯃꯤ꯫ ꯃꯤꯇꯤꯡ ꯌꯥꯎꯕꯁꯤꯡ ꯑꯗꯨꯅ ꯑꯁꯨꯝꯅ ꯔꯤꯚꯣꯂꯨꯁꯟ ꯇꯧꯕ ꯃꯈꯣꯏ ꯁꯨꯡꯂꯦꯞ ꯂꯦꯞꯄꯣꯏ, ꯂꯦꯞꯄꯣꯏ ꯍꯥꯏꯗꯨꯅ ꯂꯥꯎꯈꯤ꯫ ꯑꯗꯨ ꯈꯪꯍꯧꯗꯅ, ꯏꯈꯪ ꯈꯪꯍꯧꯗꯅ ꯑꯥꯔꯃꯤ, ꯕ꯭ꯔꯤꯇꯤꯁ ꯑꯥꯔꯃꯤꯁꯤꯡ ꯀꯣꯏꯁꯤꯜꯂꯛꯈꯤ꯫ ꯕ꯭ꯔꯤꯇꯤꯁ ꯑꯥꯔꯃꯤꯁꯤꯡ ꯀꯣꯏꯁꯤꯜꯂꯛꯑꯒ ꯕ꯭ꯔꯤꯇꯤꯁ ꯑꯥꯔꯃꯤꯁꯤꯅ ꯐꯥꯌꯔ ꯇꯧ ꯍꯥꯏꯗꯨꯅ ꯑꯣꯔꯗꯔ ꯇꯧꯈꯤ꯫ ꯑꯣꯔꯗꯔ ꯇꯧꯔꯛꯄ ꯃꯇꯝꯗꯨꯗ ꯃꯤꯇꯤꯡ ꯌꯥꯎꯕ ꯂꯥꯛꯈꯤꯕ ꯃꯤꯌꯥꯝ ꯄꯨꯝꯅꯃꯛ ꯅꯣꯡꯃꯩꯅ ꯄꯥꯟꯗꯨꯅ, ꯅꯨꯄꯤ, ꯑꯉꯥꯡ, ꯑꯍꯜ ꯄꯨꯝꯅꯃꯛ ꯄꯥꯟꯗꯨꯅ ꯁꯤꯈꯤ꯫ Then ꯃꯇꯝꯗꯨꯗ ꯑꯐꯥꯎꯕ ꯂꯣꯌꯔ ꯁꯪꯀ꯭ꯔꯥꯟ ꯅꯥꯌꯔ, ꯁꯪꯀ꯭ꯔꯥꯟ ꯅꯥꯌꯔꯅ ꯑꯐꯥꯎꯕ ꯏꯟꯗꯤꯌꯟ ꯂꯣꯌꯔ ꯑꯃ ꯑꯣꯏꯔꯝꯃꯤ꯫ ꯁꯪꯀ꯭ꯔꯥꯟ ꯅꯥꯌꯔꯅꯕꯨ ꯍꯦꯛ ꯂꯦꯞꯄꯒꯗꯤ ꯀꯦꯁ ꯑꯌꯥꯝꯕ ꯃꯍꯥꯛꯅ ꯂꯣꯏꯅ ꯉꯝꯃꯤ꯫ ꯃꯇꯝꯗꯨꯗ ꯖꯂꯤꯌꯥꯟꯋꯥꯂꯥ ꯕꯥꯒꯇ ꯊꯣꯛꯈꯤꯕ ꯊꯧꯗꯣꯛ ꯑꯗꯨ ꯅ꯭ꯌꯨꯁꯄꯦꯄꯔꯗ ꯐꯣꯡꯗꯅꯕ ꯅ꯭ꯌꯨꯁꯄꯦꯄꯔ ꯃꯈꯩ ꯂꯣꯏꯅ ꯃꯩ ꯊꯥꯗꯣꯛꯈꯤ꯫ ꯅ꯭ꯌꯨꯁꯄꯦꯄꯔꯁꯤꯡ ꯑꯗꯨ ꯑꯃꯈꯛꯇ ꯐꯣꯡꯈꯤ ꯃꯇꯝꯗꯨꯗ, ꯅꯨꯃꯤꯠ ꯑꯗꯨꯗ꯫ ꯍꯥꯏꯔꯤꯕ ꯋꯥꯔꯤ ꯑꯁꯤ 1919 ꯑꯦꯄ꯭ꯔꯤꯜ 13ꯗ ꯄꯨꯡ 5 ꯇꯥꯕ ꯃꯇꯝꯗ ꯖꯂꯤꯌꯥꯟꯋꯥꯂꯥ ꯕꯥꯒꯇ ꯃꯤꯑꯣꯏ ꯄꯨꯝꯅꯃꯛ ꯁꯤꯈꯤ꯫ ꯁꯤꯔꯕ ꯃꯤꯑꯣꯏꯁꯤꯡ ꯑꯗꯨ ꯃꯣꯔꯒꯇ ꯂꯩꯔꯝꯃꯤ꯫ ꯃꯣꯔꯒꯇ ꯃꯌꯥꯝ ꯑꯁꯤ ꯊꯝꯐꯝ ꯂꯩꯔꯝꯗꯦ꯫ ꯑꯗꯨꯅ ꯃꯔꯝ ꯑꯗꯨꯅ ꯖꯦꯅꯔꯦꯜ ꯗꯥꯌꯔꯅ ꯃꯤꯌꯥꯝꯁꯤꯡ ꯑꯁꯤꯕꯨ ꯇꯨꯔꯦꯟꯗ ꯂꯪꯊꯈꯣ ꯍꯥꯏꯗꯨꯅ ꯄꯥꯎꯇꯥꯛ ꯄꯤꯈꯤ꯫ ꯇꯨꯔꯦꯟ ꯑꯃꯁꯨꯡ ꯄꯥꯠꯁꯤꯡꯗ ꯂꯪꯊꯈꯤ꯫ ꯀꯦꯁ ꯑꯗꯨꯒꯤ ꯃꯇꯥꯡꯗ, ꯖꯂꯤꯌꯥꯟꯋꯥꯂꯥ ꯕꯥꯒꯀꯤ ꯀꯦꯁ ꯑꯗꯨꯒꯤ ꯃꯇꯥꯡꯗ ꯃꯤꯌꯥꯝ ꯄꯨꯝꯅꯃꯛ ꯃꯥ ꯃꯥꯒꯤ ꯀꯦꯁ ꯃꯌꯥꯝ ꯑꯃ, FIR file ꯇꯧꯕ ꯈꯣꯠꯄ ꯃꯌꯥꯝ ꯑꯃ ꯌꯥꯎꯔꯛꯈꯤ꯫ ꯑꯗꯨꯅ ꯀꯦꯁ ꯑꯗꯨꯕꯨ ꯆꯞ ꯆꯥꯅ ꯊꯤꯒꯠꯅꯅꯕ ꯀꯃꯤꯁꯟ ꯑꯃ ꯁꯦꯝꯈꯤ꯫ ꯀꯃꯤꯁꯟꯗꯨꯗ ꯁꯪꯀ꯭ꯔꯥꯟ ꯅꯥꯌꯔ, ꯑꯐꯥꯎꯕ ꯂꯣꯌꯔ ꯑꯁꯤ ꯏꯟꯗꯤꯌꯟ ꯃꯆꯥ ꯑꯃ ꯑꯣꯏꯅ ꯌꯥꯎꯈꯤ꯫ ꯑꯗꯨꯒ ꯑꯆꯨꯝꯕ ꯑꯗꯨ ꯐꯪꯒꯅꯤ ꯍꯥꯏꯗꯨꯅ, ꯑꯆꯨꯝꯕ ꯋꯥꯌꯦꯜ ꯐꯪꯒꯅꯤ ꯍꯥꯏꯗꯨꯅ ꯃꯌꯥꯝꯅ ꯊꯥꯖꯈꯤ꯫ ꯃꯌꯥꯝ ꯑꯗꯨꯗ ꯁꯤꯔꯤꯕ ꯃꯤꯑꯣꯏꯁꯤꯡ ꯑꯗꯨꯒꯤ ꯐꯦꯃꯤꯂꯤ ꯔꯤꯂꯦꯇꯤꯞꯁꯤꯡꯗ ꯂꯨꯄꯥ 25ꯒꯤ ꯀꯝꯄꯦꯟꯁꯦꯁꯟ ꯄꯤꯅꯅꯕꯁꯨ ꯑꯣꯔꯗꯔ ꯇꯧꯈꯤ꯫ ꯃꯥꯡꯗ ꯆꯪꯁꯤꯜꯂꯛꯏꯕ ꯅꯨꯄꯥ ꯑꯁꯤꯅ ꯃꯍꯥꯛ ꯖꯦꯅꯔꯦꯜ ꯗꯥꯌꯔꯕꯨ ꯌꯥꯗꯕ ꯃꯤꯑꯣꯏ ꯑꯃꯅꯤ꯫ ꯃꯍꯥꯛ ꯀꯝꯄ꯭ꯂꯦꯟ ꯇꯧꯈꯤꯕ ꯃꯤꯑꯣꯏ꯫ ꯑꯗꯨꯒ ꯁꯪꯀ꯭ꯔꯥꯟ ꯅꯥꯌꯔꯅ ꯊꯣꯛꯂꯛꯄ ꯃꯇꯝꯗ ꯀꯃꯤꯁꯟ ꯕꯣꯔꯗ ꯑꯗꯨ ꯃꯤꯇꯤꯡ ꯇꯧꯔꯨꯔꯒ ꯊꯣꯛꯂꯛꯄ ꯃꯇꯝꯗ ꯊꯣꯡꯖꯤꯟꯗ ꯑꯉꯥꯡ ꯑꯃ ꯊꯦꯡꯅꯈꯤ, ꯒꯦꯠꯇ ꯑꯉꯥꯡ ꯑꯃ, ꯑꯉꯥꯡ ꯑꯗꯨ ꯖꯂꯤꯌꯥꯟꯋꯥꯂꯥ ꯕꯥꯒꯇ ꯁꯤꯈꯤꯗꯕ ꯚꯒꯠ ꯍꯥꯏꯔꯤꯕ ꯑꯉꯥꯡ ꯑꯗꯨꯅꯤ꯫ ꯃꯍꯥꯛ ꯃꯤꯑꯣꯏ ꯃꯌꯥꯝ ꯑꯃ ꯅꯟꯁꯤꯜꯂꯒ ꯁꯤꯍꯧꯗꯦ꯫ ꯁꯪꯀꯔꯥꯟ ꯅꯥꯌꯔꯅ ꯃꯌꯨꯝꯗ ꯂꯥꯛꯑꯒ ꯑꯉꯥꯡ ꯑꯗꯨꯕꯨ ꯋꯥꯔꯤ ꯁꯥꯈꯤ, ꯑꯗꯨꯒ ꯑꯉꯥꯡ ꯑꯗꯨꯅ ꯄꯦꯟꯇꯤꯡ ꯃꯌꯥꯝ ꯑꯃ ꯌꯦꯛꯈꯤ꯫ ꯄꯦꯟꯇꯤꯡ ꯃꯌꯥꯝ ꯑꯗꯨ ꯖꯂꯤꯌꯥꯟꯋꯥꯂꯥ ꯕꯥꯒꯇ ꯊꯣꯛꯈꯤꯕ ꯊꯧꯗꯣꯛ ꯑꯗꯨꯒꯤ ꯃꯇꯥꯡꯗ ꯉꯥꯛꯇꯅꯤ꯫ ꯑꯉꯥꯡꯗꯨꯒ ꯋꯥꯔꯤ ꯐꯖꯅ ꯁꯥꯟꯅꯩ, ꯊꯣꯛꯈꯤꯕ ꯊꯧꯗꯣꯛ ꯑꯗꯨꯒꯤ ꯃꯇꯥꯡꯗ ꯁꯪꯀꯔꯥꯟ ꯅꯥꯌꯔꯒ꯫ ꯑꯉꯥꯡ ꯑꯁꯤ ꯀꯅꯥꯁꯨ ꯅꯠꯇꯦ, ꯑꯉꯥꯡ ꯑꯁꯤ ꯀ꯭ꯔꯤꯄꯥꯜ ꯁꯤꯡꯒꯤ, ꯄ꯭ꯔꯣꯐꯦꯁꯔ ꯀ꯭ꯔꯤꯄꯥꯜ ꯁꯤꯡꯒꯤ ꯃꯆꯥꯅꯨꯄꯥ ꯃꯊꯟꯇ ꯉꯥꯏꯍꯧꯔꯕꯅꯤ꯫ ꯃꯆꯟꯅꯨꯄꯤ ꯑꯄꯤꯛꯄꯤ ꯑꯗꯨꯒ ꯃꯃꯥꯒ ꯁꯤꯈꯤ꯫ ꯖꯂꯤꯌꯥꯟꯋꯥꯂꯥ ꯕꯥꯒꯇ ꯁꯣꯛꯈꯤꯕ ꯐꯨꯔꯤꯠ ꯑꯗꯨ ꯄꯤꯈꯤ ꯁꯪꯀꯔꯥꯟ ꯅꯥꯌꯔꯗ꯫ Then commission ꯑꯗꯨ ꯂꯥꯁ ꯗꯤꯁꯤꯖꯟ ꯑꯃ ꯂꯦꯞꯈꯤ꯫ ꯂꯥꯁ ꯗꯤꯁꯤꯖꯟꯗ ꯁꯪꯀꯔꯥꯟ ꯅꯥꯌꯔꯗꯤ ꯒꯤꯜꯇꯤ ꯂꯩ ꯍꯥꯏꯗꯨꯅ, ꯖꯦꯅꯔꯦꯜ ꯗꯥꯌꯔ ꯒꯤꯜꯇꯤꯅꯤ ꯍꯥꯏꯗꯨꯅ ꯏꯈꯤ꯫ ꯑꯗꯨꯕꯨ ꯃꯍꯥꯛ ꯉꯥꯡꯕꯒꯤ ꯃꯍꯥꯛꯀꯤ ꯍꯛ ꯂꯩꯈꯤꯗꯦ꯫ ꯀꯃꯤꯁꯟ ꯑꯗꯨꯗ ꯌꯥꯎꯔꯤꯕ ꯃꯤꯑꯣꯏ ꯄꯨꯝꯅꯃꯛ ꯕ꯭ꯔꯤꯇꯤꯁꯀꯤ ꯃꯤꯑꯣꯏ ꯉꯥꯛꯇꯅꯤ꯫ ꯃꯔꯝ ꯑꯗꯨꯅ ꯃꯍꯥꯛ ꯉꯥꯡꯕꯒꯤ ꯃꯍꯥꯛꯀꯤ ꯔꯥꯏꯠ ꯂꯩꯈꯤꯗꯦ꯫ ꯃꯍꯥꯛ ꯀꯔꯤꯁꯨ ꯇꯧꯕ ꯉꯝꯈꯤꯗꯦ꯫ ꯅꯨꯃꯤꯠ ꯑꯗꯨꯒꯤ ꯃꯍꯥꯛꯅ ꯅꯨꯡꯉꯥꯏꯇꯅ ꯅꯨꯡꯗꯥꯡ ꯌꯥꯆꯪꯕꯗ ꯍꯜꯂꯛꯄ ꯃꯇꯝꯗ, ꯑꯉꯥꯡ ꯚꯒꯠ ꯍꯥꯏꯔꯤꯕ ꯅꯨꯄꯥ ꯃꯆꯥ ꯑꯗꯨꯒꯤ ꯃꯌꯨꯝ ꯃꯃꯥꯡꯗ ꯃꯤ ꯃꯌꯥꯝ ꯑꯃ ꯂꯦꯞꯄꯝꯃꯤ꯫ ꯃꯤ ꯃꯌꯥꯝ ꯑꯗꯨ ꯀꯔꯤ ꯇꯧꯔꯖꯥꯠꯅꯣ ꯍꯥꯏꯗꯨꯅ ꯃꯍꯥꯛ ꯀꯨꯝꯊꯔꯒ ꯒꯥꯔꯤꯗꯒꯤ ꯆꯪꯂꯛꯄ ꯃꯇꯝꯗ, ꯏꯃꯨꯡ ꯃꯅꯨꯡꯗ ꯑꯉꯥꯡ ꯑꯗꯨꯕꯨ, ꯚꯒꯠ ꯑꯗꯨ ꯁꯤꯔꯒ ꯂꯩꯔꯝꯈꯤ꯫ ꯃꯍꯥꯛꯅ ꯆꯪꯉꯛꯄ ꯃꯇꯝꯗ ꯃꯍꯥꯛ ꯏꯉꯛ ꯉꯛꯈꯤ꯫ ꯀꯔꯤꯒꯤꯗꯃꯛꯇ ꯑꯉꯥꯡ ꯑꯁꯤꯅ ꯁꯤꯔꯤꯕꯅꯣ, ꯀꯔꯝ ꯇꯧꯔꯒ ꯁꯤꯔꯤꯕꯅꯣ ꯍꯥꯏꯕꯅꯆꯤꯡꯕ ꯋꯥꯍꯪ ꯃꯍꯥꯛ ꯃꯊꯟꯇ ꯈꯟꯈꯤ꯫ ꯃꯐꯝ ꯑꯗꯨꯗꯒꯤ ꯃꯍꯥꯛ ꯉꯥꯏꯍꯥꯛ ꯌꯦꯡꯉꯝꯃꯕ ꯃꯇꯨꯡꯗ ꯋꯥꯈꯜ ꯅꯨꯡꯉꯥꯏꯇꯅ ꯃꯍꯥꯛ, "ꯑꯩ ꯀꯥꯟꯅꯗ꯭ꯔꯦ, ꯀꯣꯔꯠ ꯂꯦꯞꯄꯗ ꯑꯃꯁꯨꯡ ꯀꯣꯔꯠꯇ ꯊꯕꯛ ꯇꯧꯕꯒꯤ ꯃꯍꯥꯛ ꯀꯥꯟꯅꯗ꯭ꯔꯦ" ꯍꯥꯏꯗꯨꯅ ꯃꯍꯥꯛ ꯊꯣꯛꯂꯛꯈꯤ꯫ ꯃꯍꯥꯛꯅ ꯊꯣꯛꯂꯛꯑꯦ꯫ ꯊꯣꯛꯂꯛꯑꯒ ꯃꯍꯥꯛ ꯀꯣꯔꯠꯀꯤ ꯊꯕꯛ ꯑꯁꯤ ꯇꯣꯛꯑꯒꯦ, ꯄꯣꯊꯥꯔꯒꯦ ꯍꯥꯏꯗꯨꯅ ꯃꯍꯥꯛ ꯀꯣꯔꯠꯀꯤ ꯊꯕꯛ ꯑꯁꯤ ꯄꯣꯊꯥꯔꯒꯦ ꯍꯥꯏꯗꯨꯅ ꯃꯍꯥꯛ ꯔꯦꯜꯋꯦ ꯁ꯭ꯇꯦꯁꯟꯗ ꯂꯥꯛꯈꯤ꯫ ꯔꯦꯜꯋꯦ ꯁ꯭ꯇꯦꯁꯟꯗ ꯅꯨꯄꯤ ꯑꯃ ꯊꯦꯡꯅꯩ, ꯗꯤꯜꯔꯤꯠ ꯖꯤꯜ꯫ ꯅꯨꯄꯤ ꯑꯁꯤꯒꯤ ꯃꯃꯤꯡ ꯗꯤꯜꯔꯤꯠ ꯖꯤꯜ꯫ ꯗꯤꯜꯔꯤꯠ ꯖꯤꯜ ꯑꯁꯤ ꯖꯂꯟꯗꯔꯗꯒꯤ ꯂꯣꯕꯨ ꯌꯥꯝꯅ ꯄꯥꯝꯖꯕ, ꯑꯗꯨꯒ ꯁꯪꯀ꯭ꯔꯥꯟ ꯅꯥꯌꯔꯕꯨ ꯑꯦꯗꯃꯥꯌꯔ ꯇꯧꯕ, ꯃꯤꯁꯛ, ꯃꯤꯑꯣꯏ ꯑꯃꯅꯤ꯫ ꯃꯍꯥꯛ ꯂꯣ ꯐꯖꯅ ꯇꯝꯅꯤꯡꯕꯗꯒꯤ ꯃꯍꯥꯛ ꯁꯪꯀꯔꯥꯟ ꯅꯥꯌꯔꯁꯦ ꯊꯤꯕ ꯂꯥꯛꯈꯤꯕꯅꯤ꯫ ꯑꯗꯨꯒ ꯍꯥꯏꯔꯤꯕ ꯖꯥꯂꯤꯌꯥꯟꯋꯥꯂꯥ ꯕꯥꯒꯇ ꯊꯣꯛꯈꯤꯕ ꯊꯧꯗꯣꯛ ꯑꯗꯨꯒꯤ ꯃꯇꯥꯡꯗ ꯀꯦꯁ ꯂꯦꯞꯁꯤ, ꯀꯦꯁ ꯊꯦꯡꯅꯁꯤ ꯍꯥꯏꯕꯒꯤ ꯃꯉꯣꯟꯗ ꯄ꯭ꯔꯄꯣꯁ ꯇꯧꯈꯤ꯫ ꯑꯗꯨꯕꯨ ꯌꯥꯈꯤꯗꯦ꯫ ꯑꯗꯨꯒ ꯃꯍꯥꯛꯅ, ꯅꯨꯄꯤ ꯑꯁꯤꯅ ꯑꯃꯨꯛ ꯍꯥꯏ, ꯗꯤꯔꯤꯠ ꯖꯤꯜꯅ ꯅꯍꯥꯛꯀꯤ ꯃꯔꯝꯗꯒꯤ ꯑꯉꯥꯡ ꯚꯒꯠ ꯍꯥꯏꯔꯤꯕ ꯅꯨꯄꯥ ꯃꯆꯥ ꯑꯗꯨ ꯁꯤꯈꯤꯕꯅꯤ ꯍꯥꯏꯗꯨꯅ ꯃꯍꯥꯛꯅ ꯍꯥꯏꯈꯤ꯫ ꯑꯗꯨꯒ ꯖꯥꯂꯤꯌꯥꯟꯋꯥꯂꯥ ꯕꯥꯒ ꯍꯥꯏꯔꯤꯕ ꯃꯐꯝꯗꯨꯗꯁꯨ ꯅꯍꯥꯛ ꯆꯠꯈꯤꯕ꯭ꯔꯥ ꯍꯥꯏꯅ ꯍꯪꯈꯤ꯫ ꯃꯊꯪꯒꯤ ꯅꯨꯃꯤꯠꯇ ꯅꯨꯄꯤ ꯑꯗꯨꯅ ꯀꯦꯁ, ꯖꯥꯂꯤꯌꯥꯟꯋꯥꯂꯥ ꯕꯥꯒꯀꯤ ꯀꯦꯁ ꯑꯗꯨ ꯊꯦꯡꯅꯔꯅꯤ ꯍꯥꯏꯗꯨꯅ ꯃꯍꯥꯛꯅ ꯄꯦꯇꯤꯁꯟ ꯐꯥꯏꯜ ꯇꯧꯈꯤ꯫ ꯄꯦꯇꯤꯁꯟ ꯐꯥꯏꯜ ꯇꯧꯔꯕ ꯃꯇꯨꯡꯗ ꯖꯦꯅꯔꯦꯜ ꯗꯥꯌꯔ ꯑꯃꯁꯨꯡ ꯕ꯭ꯔꯤꯇꯤꯁ ꯒꯚꯔꯟꯃꯦꯟꯠ ꯃꯈꯣꯏ ꯃꯊꯥ ꯁꯥꯈꯤ, ꯃꯈꯣꯏꯒꯤ ꯃꯊꯛꯇ ꯀꯦꯁ ꯐꯥꯏꯜ ꯇꯧꯔꯛꯂꯦ ꯍꯥꯏꯗꯨꯅ꯫ ꯀꯦꯁꯀꯤ ꯅꯨꯃꯤꯠꯅꯤ, ꯑꯍꯥꯟꯕ ꯀꯦꯁꯀꯤ ꯅꯨꯃꯤꯠ ꯑꯁꯤꯗ ꯅꯨꯄꯤ ꯑꯁꯤ ꯀꯔꯝꯍꯥꯏꯅ ꯀꯦꯁ ꯑꯁꯤ ꯊꯦꯡꯅꯒꯗꯒꯦ ꯍꯥꯏꯕꯁꯤ ꯃꯍꯥꯛ ꯏꯅꯧ ꯅꯧꯕ ꯅꯨꯄꯤ ꯑꯃ ꯑꯣꯏꯕꯅꯤꯅ ꯃꯍꯥꯛ ꯏꯄꯥ ꯄꯥꯈꯠꯈꯤ ꯃꯁꯥꯁꯦ꯫ ꯀꯣꯔꯠ, ꯀꯔꯝꯕ ꯀꯣꯔꯠ, ꯃꯥꯡꯗ ꯎꯔꯤꯕ ꯀꯣꯔꯠ ꯑꯁꯤ ꯍꯤꯟꯗꯤꯅ, ꯐꯖꯅ ꯍꯤꯟꯗꯤꯅ ꯑꯗꯨꯃꯥꯏꯅ ꯍꯤꯟꯗꯤ ꯂꯣꯟꯗ, ꯍꯤꯟꯗꯤ ꯂꯦꯡꯒ꯭ꯋꯦꯖꯇ ꯑꯦꯛꯁꯄ꯭ꯂꯦꯟ ꯇꯧꯕ ꯌꯥꯕ, ꯋꯥꯔꯤ ꯁꯥꯕ ꯌꯥꯕ, ꯉꯥꯡꯕ ꯌꯥꯕ, ꯀꯣꯔꯠ ꯂꯦꯞꯅꯕ ꯌꯥꯕ ꯑꯗꯨꯝꯕ ꯀꯣꯔꯠ ꯃꯈꯜ ꯑꯃꯅꯦꯕ꯫ ꯀꯣꯔꯠ ꯖꯖ ꯑꯣꯏꯔꯤꯕ ꯅꯨꯄꯥ ꯑꯁꯤꯁꯨ ꯌꯥꯝ ꯁꯤꯟꯁꯔ ꯑꯣꯏꯕ, ꯑꯣꯅꯦꯁ ꯑꯣꯏꯕ, ꯍꯝꯕꯜ ꯑꯣꯏꯕ ꯅꯨꯄꯥ ꯑꯃꯅꯦꯕ, ꯑꯆꯨꯝꯕ ꯇꯧꯒꯦ ꯈꯟꯕ꯫ Then ꯁꯪꯀꯔꯥꯟ ꯅꯥꯌꯔꯁꯨ ꯃꯍꯥꯛ ꯆꯠꯄ ꯉꯝꯗꯅ ꯃꯍꯥꯛ ꯗꯤꯁꯤꯖꯟ ꯑꯃꯁꯤ ꯂꯦꯞꯈꯤ꯫ ꯗꯤꯁꯤꯖꯟ ꯀꯔꯝꯕ ꯀꯣꯔꯠꯇ ꯃꯥ ꯍꯧꯖꯤꯛꯀꯤ ꯚꯒꯠꯀꯤ ꯃꯇꯥꯡ ꯑꯃꯁꯨꯡ ꯖꯥꯂꯤꯌꯥꯟꯋꯥꯂꯥ ꯕꯥꯒꯀꯤ ꯃꯇꯥꯡꯗ ꯀꯦꯁ ꯑꯁꯤ ꯊꯦꯡꯅꯔꯒꯦ ꯍꯥꯏꯗꯨꯅ ꯃꯍꯥꯛ ꯍꯜꯂꯛꯈꯤ꯫ ꯃꯍꯥꯛꯅ ꯍꯜꯂꯛꯇ꯭ꯔꯤꯉꯩ ꯃꯃꯥꯡꯗ ꯖꯥꯂꯤꯌꯥꯟꯋꯥꯂꯥ ꯕꯥꯒꯇ ꯃꯍꯥꯛ ꯆꯠꯂꯒ ꯃꯐꯝ ꯑꯗꯨꯒꯤ ꯇꯧꯔꯤꯕ ꯊꯧꯗꯣꯛ ꯀꯔꯝꯍꯥꯏꯅ ꯊꯣꯛꯈꯤꯒꯦ, ꯅꯣꯡꯃꯩ ꯃꯔꯨ ꯀꯌꯥꯝ ꯌꯥꯝꯅ ꯄꯥꯟꯈꯤꯒꯦ ꯋꯥꯜꯗ ꯍꯥꯏꯕꯅꯆꯤꯡꯕ, ꯑꯗꯒꯤ ꯒꯦꯠ ꯅꯥꯀꯟ ꯑꯣꯏꯌꯦꯠꯇ ꯒꯦꯠꯁꯤ ꯈꯥꯖꯤꯜꯂꯒ ꯁꯣ ꯂꯣꯟꯁꯤꯟꯕꯅꯆꯤꯡꯕꯁꯤ ꯃꯍꯥꯛ ꯃꯨꯟꯅ ꯌꯦꯡꯈꯤ, ꯑꯣꯕꯖꯥꯔꯚ ꯐꯖꯅ ꯇꯧꯈꯤ꯫ ꯐꯖꯅ ꯃꯍꯥꯛ ꯊꯤꯒꯠꯂꯨꯔꯕ ꯃꯇꯨꯡ, ꯑꯣꯕꯖꯥꯔꯚ ꯇꯧꯔꯕ ꯃꯇꯨꯡꯗ ꯃꯤꯑꯣꯏꯁꯤꯡ ꯑꯗꯨ ꯀꯔꯝꯅ ꯁꯤꯈꯤꯒꯦ, ꯀꯔꯝꯍꯥꯏꯅ ꯁꯤꯈꯤꯒꯦ, ꯒꯨꯍꯥꯗ ꯆꯣꯡꯊꯔꯒ, ꯋꯥꯠꯑꯦꯚꯔ, ꯃꯍꯥꯛ ꯊꯤꯒꯠꯂꯨꯔꯕ ꯃꯇꯨꯡꯗ ꯃꯍꯥꯛ ꯀꯦꯁ ꯑꯁꯤ ꯂꯦꯞꯅꯒꯦ ꯍꯥꯏꯗꯨꯅ ꯃꯍꯥꯛ ꯂꯥꯛꯈꯤ꯫ ꯑꯁꯨꯝꯅ ꯅꯨꯄꯤ ꯑꯁꯤꯒ ꯗꯤꯂꯤꯔꯤꯌꯁ ꯖꯤꯜꯒ ꯃꯈꯣꯏ ꯑꯅꯤ ꯐꯖꯅ ꯇꯥꯟꯅꯔꯕ ꯃꯇꯨꯡꯗ, ꯗꯤꯂꯤꯔꯤꯌꯁ ꯖꯤꯜꯅ ꯌꯨꯝꯊꯣꯡ ꯈꯨꯗꯤꯡ ꯆꯠ ꯆꯠꯇꯨꯅ ꯅꯨꯃꯤꯠ ꯑꯗꯨꯗ ꯀꯔꯤ ꯀꯔꯝꯍꯥꯏꯅ ꯊꯣꯛꯈꯤꯒꯦ, ꯖꯥꯂꯤꯌꯥꯟꯋꯥꯂꯥ ꯕꯥꯒꯀꯤ ꯃꯇꯥꯡꯗꯨꯗ ꯃꯤꯑꯣꯏ ꯃꯐꯝ ꯑꯗꯨꯗ, ꯑꯃ꯭ꯔꯤꯠꯁꯔꯒꯤ ꯃꯐꯝ ꯑꯗꯨꯗ ꯂꯩꯔꯤꯕ ꯌꯨꯝꯊꯣꯡ ꯈꯨꯗꯤꯡꯗ ꯆꯠꯂꯒ ꯍꯪꯈꯤ꯫ ꯅꯨꯃꯤꯠ ꯑꯗꯨꯃꯛꯇꯗ ꯖꯥꯂꯤꯌꯥꯟꯋꯥꯂꯥ ꯕꯥꯒ, ꯑꯦꯄ꯭ꯔꯤꯜ 13, 1919ꯒꯤ ꯄꯨꯡ 5 ꯇꯥꯕ ꯃꯇꯝꯗ ꯃꯤꯇꯤꯡ ꯑꯗꯨ ꯍꯧꯅꯅꯕ ꯀꯔꯝꯕ ꯃꯤꯇꯤꯡꯅꯣ ꯁꯤꯜꯂꯤꯕꯗꯨ ꯍꯥꯏꯕꯗꯨ ꯃꯈꯣꯏ ꯃꯨꯟꯅ ꯊꯤꯒꯠꯈꯤ꯫ ꯃꯤꯇꯤꯡ ꯑꯗꯨ ꯑꯁꯦꯡꯕꯗꯤ ꯀꯕꯤ ꯁꯝꯃꯤꯂꯟꯒꯤ ꯃꯤꯇꯤꯡ ꯑꯃꯅꯤ꯫ ꯑꯗꯨꯝꯕ ꯄ꯭ꯔꯣꯐꯦꯁꯔ ꯑꯃꯁꯨꯡ ꯑꯐꯥꯎꯕ ꯀꯕꯤ, ꯔꯥꯏꯇꯔ ꯑꯃꯒꯤ ꯃꯤꯇꯤꯡꯅꯤ ꯍꯥꯏꯗꯨꯅ ꯃꯈꯣꯏ ꯈꯪꯈꯤ꯫ ꯑꯉꯥꯡ ꯑꯗꯨꯅ, ꯍꯥꯏꯕꯗꯤ ꯚꯒꯠꯅ ꯌꯦꯛꯑꯝꯕ ꯄꯤꯛꯆꯔꯁꯤꯡ ꯑꯗꯨ ꯌꯦꯡꯈꯤ, then newspaper ꯃꯌꯥꯝꯗ ꯀꯔꯤ ꯐꯣꯡꯈꯤ ꯍꯥꯏꯕꯅꯆꯤꯡꯕ ꯃꯈꯣꯏ ꯃꯨꯟꯅ ꯊꯤꯒꯠꯂꯕ ꯃꯇꯨꯡꯗ ꯀꯦꯁ ꯑꯁꯤ ꯃꯊꯪ ꯃꯊꯪ ꯂꯦꯞꯅꯕ ꯍꯧꯔꯛꯈꯤ꯫ ꯑꯗꯨꯒ ꯈꯪꯈꯤ, ꯖꯥꯂꯤꯌꯥꯟꯋꯥꯂꯥ ꯕꯥꯒꯇ ꯅꯣꯡꯃꯩ ꯔꯥꯎꯟ ꯀꯌꯥ ꯀꯥꯞꯈꯤ, then army ꯀꯌꯥꯝ ꯆꯪꯁꯤꯟꯈꯤ, ꯑꯗꯨꯒ ꯀꯔꯝꯅ ꯀꯥꯞꯈꯤ, ꯀꯔꯝꯅ ꯍꯥꯠꯈꯤ ꯍꯥꯏꯕꯅꯆꯤꯡꯕ ꯃꯃꯨꯠ ꯇꯥꯅ ꯀꯦꯁ ꯑꯁꯤ ꯂꯦꯞꯅꯕ ꯍꯧꯔꯛꯈꯤ꯫ Then case ꯂꯦꯞꯐꯝꯒꯤ ꯅꯥꯀꯟꯗ ꯑꯁꯨꯝꯅ ꯁꯥꯏꯟꯕꯣꯔꯗꯇ ꯏ, ꯃꯗꯨꯗꯤ "Indians and dogs are not allowed" ꯍꯥꯏꯗꯨꯅ, ꯏꯟꯗꯤꯌꯟꯁꯤꯡ ꯑꯁꯤ ꯗꯣꯒꯅꯤ, ꯍꯥꯏꯕꯗꯤ ꯑꯦꯅꯤꯃꯦꯜꯒ ꯆꯥꯡꯗꯝꯅꯩ ꯍꯥꯏꯗꯨꯅ ꯕ꯭ꯔꯤꯇꯤꯁꯁꯤꯡꯅ ꯃꯇꯝ ꯑꯗꯨꯗ ꯈꯟꯈꯤ꯫ ꯁꯪꯀꯔꯥꯟ ꯅꯥꯌꯔꯒꯤ ꯃꯥꯌꯣꯛꯇ ꯂꯦꯞꯄ ꯉꯝꯒꯗꯕ ꯎꯀꯤꯜ ꯑꯐꯥꯎꯕ ꯑꯃ ꯊꯤꯔꯛꯈꯤ ꯕ꯭ꯔꯤꯇꯤꯁ ꯒꯚꯔꯟꯃꯦꯟꯠ, ꯍꯥꯏꯕꯗꯤ ꯖꯦꯅꯔꯦꯜ ꯗꯥꯌꯔꯒꯤ ꯎꯀꯤꯜ ꯑꯣꯏꯕꯤꯅꯅꯕ꯫ ꯀꯔꯝꯕ ꯎꯀꯤꯜ? ꯃꯦꯀꯦꯟꯂꯦ ꯍꯥꯏꯕ ꯑꯗꯨꯃꯛ ꯁꯪꯀꯔꯥꯟ ꯅꯥꯌꯔꯒꯤ ꯀꯝꯄꯤꯇꯤꯇꯔ ꯎꯀꯤꯜ ꯑꯃ ꯊꯦꯡꯅꯈꯤ꯫ ꯎꯀꯤꯜ ꯑꯗꯨ ꯄꯨꯔꯒ ꯂꯥꯛꯑꯦ, ꯑꯗꯨꯒ ꯎꯀꯤꯜ ꯑꯁꯤꯒ ꯀꯦꯁ ꯂꯦꯞꯅꯕ ꯍꯧꯔꯛꯑꯦ꯫ ꯅꯨꯄꯤ ꯑꯃ ꯄꯨꯊꯣꯛꯏ꯫ ꯃꯥꯡꯗ ꯂꯩꯔꯤꯕ ꯅꯨꯄꯤ ꯑꯁꯤ ꯁ꯭ꯀꯨꯜ ꯑꯃꯒꯤ ꯃ꯭ꯌꯨꯖꯤꯛ ꯇꯤꯆꯔ ꯑꯃꯅꯤ꯫ ꯃꯍꯥꯛꯅ ꯂꯤꯈꯤ ꯀꯣꯔꯠꯇ, ꯃꯍꯥꯛ ꯑꯁꯤ ꯃꯍꯥꯛꯀꯤ ꯀꯣꯂꯦꯖ ꯃꯅꯨꯡꯗ ꯇꯟꯋꯤꯔ ꯆꯧꯙꯨꯔꯤꯅ ꯃꯍꯥꯛꯄꯨ ꯔꯦꯞ ꯇꯧꯈꯤ ꯍꯥꯏꯗꯨꯅ ꯅꯨꯄꯤ ꯑꯁꯤꯅ ꯐꯣꯡꯗꯣꯛꯈꯤ꯫ ꯀꯦꯁ ꯑꯁꯤ ꯇꯟꯋꯤꯔ ꯁꯤꯡ ꯀꯔꯤꯒꯤ ꯄꯨꯁꯤꯜꯂꯛꯏꯕꯅꯣ? ꯃꯇꯥꯡꯁꯤꯗ ꯃꯔꯝ ꯁꯨꯡꯂꯩ ꯂꯩꯅꯗꯦ ꯍꯥꯏꯗꯨꯅ ꯁꯪꯀꯔꯥꯟ ꯅꯥꯌꯔꯅ ꯍꯥꯏꯈꯤ꯫ ꯑꯗꯨꯕꯨ ꯃꯔꯤ ꯂꯩꯅꯔꯛꯄꯒꯤ ꯃꯔꯝꯁꯨ ꯂꯩꯈꯤ꯫ ꯇꯟꯚꯤꯔ ꯆꯧꯙꯨꯔꯤ ꯑꯗꯨꯝꯕ ꯌꯨꯠ ꯀꯥꯡꯕꯨꯒꯤ ꯂꯤꯗꯔ ꯑꯃꯅꯤ, ꯕꯣꯝ ꯁꯥꯕ ꯍꯩꯕ, then ꯏꯔꯥꯡ ꯊꯣꯛꯍꯟꯕ ꯍꯩꯕ, ꯍꯧꯖꯤꯛ ꯍꯧꯖꯤꯛꯅ ꯃꯁꯥꯅ ꯖꯦꯜꯗ ꯂꯩꯔꯤꯕ꯫ Then general ꯗꯥꯌꯔ, ꯖꯦꯅꯔꯦꯜ ꯗꯥꯌꯔ ꯑꯁꯤ ꯄꯨꯊꯣꯛꯑꯦ꯫ ꯖꯦꯅꯔꯦꯜ ꯗꯥꯌꯔ ꯑꯁꯤ ꯄꯨꯊꯣꯛꯑꯒ ꯋꯥꯍꯪ ꯄꯥꯎꯍꯪ ꯍꯪꯈꯤ꯫ ꯃꯍꯥꯛꯅ ꯀꯔꯝꯕ ꯇ꯭ꯔꯨꯞ, then ꯀꯔꯤ ꯁꯤꯖꯤꯟꯅꯈꯤ, ꯖꯤꯅꯣꯁꯥꯏꯠ ꯀꯦꯝꯄꯦꯟ, ꯅꯪꯅ ꯃꯤꯑꯣꯏꯁꯤꯡ ꯑꯗꯨ ꯀꯔꯝꯍꯥꯏꯅ ꯍꯥꯠꯈꯤ, then ꯍꯧꯖꯤꯛꯀꯤ ꯇꯟꯚꯤꯔ ꯆꯧꯙꯨꯔꯤ ꯍꯥꯏꯔꯤꯕ ꯅꯨꯄꯥ ꯑꯁꯤꯅ ꯀꯔꯤꯅꯣ ꯍꯥꯏꯕꯅꯆꯤꯡꯕꯁꯤ ꯃꯈꯣꯏ ꯃꯨꯟꯅ ꯍꯪꯈꯤ꯫ ꯃꯥꯡꯗ ꯐꯨꯔꯤꯕ ꯅꯨꯄꯥ ꯑꯁꯤꯅ ꯃꯍꯥꯛꯀꯤ ꯇ꯭ꯔꯨꯞꯇ ꯌꯥꯎꯕ ꯃꯍꯥꯛꯄꯨ ꯌꯥꯗꯕ ꯃꯤꯑꯣꯏ, ꯏꯟꯗꯤꯌꯟ ꯁꯣꯜꯖꯔ ꯑꯃꯅꯤ꯫ ꯀꯝꯄ꯭ꯂꯦꯟ ꯃꯌꯥꯝ ꯑꯃ, ꯖꯦꯅꯔꯦꯜ ꯗꯥꯌꯔꯒꯤ ꯃꯊꯛꯇ ꯀꯝꯄ꯭ꯂꯦꯟ ꯃꯌꯥꯝ ꯑꯃ ꯇꯧꯈꯤꯕ ꯅꯨꯄꯥ ꯑꯗꯨ꯫ Then general ꯗꯥꯌꯔ ꯑꯁꯤ ꯑꯉꯥꯡ ꯑꯣꯏꯔꯤꯉꯩꯗꯒꯤ ꯍꯧꯅ ꯏꯟꯗꯤꯌꯟꯁꯤꯡꯁꯤꯕꯨ ꯑꯗꯨꯛꯀꯤ ꯃꯇꯤꯛ ꯍꯦꯠ ꯇꯧꯕ, ꯂꯥꯏꯔꯤꯛ ꯇꯝꯂꯤꯉꯩ ꯃꯇꯝꯗꯒꯤ ꯍꯧꯅ ꯏꯟꯗꯤꯌꯟꯁꯤꯡ ꯑꯁꯤꯕꯨ ꯌꯥꯝꯅ ꯅꯨꯡꯁꯤꯅ, ꯌꯥꯝꯅ ꯅꯨꯡꯁꯤꯗꯅ, ꯇꯨꯀꯠꯆꯅ ꯃꯥꯅ ꯇꯧꯔꯛꯄ, "ꯌꯨ ꯏꯟꯗꯤꯌꯟꯁ ꯕ꯭ꯂꯗꯤ" ꯀ ꯍꯥꯏꯕꯅꯆꯤꯡꯕ, "I will kill you like a rat" ꯀꯥꯏꯅ ꯍꯥꯏꯕꯅꯆꯤꯡꯕ ꯁꯪꯀ꯭ꯔꯥꯟ ꯅꯥꯌꯔꯗ ꯐꯥꯎꯕ ꯑꯦꯛꯁꯟ ꯇꯧꯔꯛꯈꯤꯑꯕ, "ꯌꯨ ꯏꯟꯗꯤꯌꯟ" ꯒ ꯍꯥꯏꯔꯒ꯫ ꯑꯁꯨꯝꯅ ꯏꯟꯗꯤꯌꯟꯁꯤꯡ ꯑꯁꯤꯕꯨ ꯃꯍꯥꯛꯅ ꯐꯖꯅ ꯍꯦꯠ ꯇꯧꯕ ꯍꯥꯏꯇꯥꯔꯦ, ꯖꯦꯅꯔꯦꯜ ꯗꯥꯌꯔꯁꯦ꯫ ꯃꯔꯝ ꯑꯗꯨꯅ ꯃꯍꯥꯛꯅ ꯏꯟꯗꯤꯌꯟ ꯖꯂꯤꯌꯥꯟꯋꯥꯂꯥ ꯕꯥꯒꯇ ꯌꯥꯎꯕ ꯃꯤꯑꯣꯏ, ꯅꯨꯄꯤ, ꯑꯍꯟ, ꯑꯉꯥꯡ ꯄꯨꯝꯅꯃꯛ ꯍꯥꯠꯈꯤꯕꯅꯤ꯫ ꯀꯦꯁ ꯑꯁꯤ ꯑꯁꯨꯝ ꯁꯪꯀ꯭ꯔꯥꯟ ꯅꯥꯌꯔꯅ ꯉꯝꯁꯤꯜꯂꯛꯄꯗꯒꯤ ꯃꯔꯝ ꯑꯣꯏꯔꯒ ꯀꯦꯁ ꯑꯁꯤꯕꯨ ꯉꯝꯅꯅꯕ ꯃꯍꯥꯛꯀꯤ ꯌꯨꯝꯗ ꯀꯣꯝꯕꯤꯡ ꯑꯣꯄꯔꯦꯁꯟ, ꯃꯍꯥꯛꯅ ꯄꯥꯏꯔꯤꯕ ꯋꯥꯠꯑꯦꯚꯔ ꯋꯤꯠꯅꯦꯁꯁꯤꯡ ꯑꯗꯨ ꯃꯨꯊꯠꯅꯅꯕ ꯃꯍꯥꯛꯀꯤ ꯃꯊꯛꯇ ꯃꯔꯥꯟ ꯁꯤꯈꯤ꯫ ꯑꯥꯔꯃꯤꯒꯤ ꯂꯣꯒ ꯕꯨꯛꯅꯆꯤꯡꯕ ꯃꯍꯥꯛ ꯍꯨꯔꯥꯜꯂꯤ ꯍꯥꯏꯕꯒꯤ ꯃꯔꯥꯟ ꯁꯤꯈꯤ꯫ ꯑꯗꯨꯒ ꯀꯦꯁ ꯑꯁꯤ ꯃꯈꯣꯏ ꯃꯥꯏꯊꯤꯔꯦ꯫ ꯀꯦꯁ ꯑꯁꯤ ꯂꯥꯎꯊꯣꯛꯈ꯭ꯔꯦ꯫ ꯖꯦꯅꯔꯦꯜ ꯗꯥꯌꯔ ꯅꯣꯠ ꯒꯤꯜꯇꯤ ꯍꯥꯏꯅ ꯂꯥꯎꯊꯣꯛꯈ꯭ꯔꯦ꯫ ꯂꯥꯎꯊꯣꯛꯈ꯭ꯔꯕ ꯃꯇꯨꯡꯗ ꯁꯪꯀ꯭ꯔꯥꯟ ꯅꯥꯌꯔ ꯃꯌꯨꯝꯗ ꯍꯜꯂꯨꯔꯦ꯫ ꯃꯌꯨꯝꯗ ꯍꯜꯂꯨꯔꯕ ꯃꯇꯨꯡꯗ ꯃꯍꯥꯛ ꯑꯃꯨꯛ ꯋꯥꯈꯜ ꯇꯧꯔꯛꯈꯤ꯫ ꯃꯍꯥꯛ ꯅꯨꯃꯤꯠ ꯅꯤꯅꯤ ꯍꯨꯝꯅꯤ ꯐꯖꯅ ꯋꯥꯈꯜ ꯈꯜꯂꯦ꯫ ꯋꯥꯈꯜ ꯈꯜꯂꯕ ꯃꯇꯨꯡꯗ ꯃꯍꯥꯛ ꯆꯤꯊꯤ ꯑꯃ ꯐꯪꯉꯤ꯫ ꯃꯉꯣꯟꯗ ꯆꯤꯊꯤꯗ ꯚꯒꯠꯀꯤ ꯃꯄꯥ ꯄ꯭ꯔꯣꯐꯦꯁꯔ ꯀ꯭ꯔꯤꯄꯥꯜ ꯁꯤꯡ, ꯖꯦꯜꯗ ꯂꯩꯔꯤꯕ ꯀ꯭ꯔꯤꯄꯥꯜ ꯁꯤꯡꯅ ꯂꯦꯇꯔ ꯑꯃ ꯏꯔꯛꯈꯤ꯫ ꯂꯦꯇꯔꯗꯨꯗ ꯃꯍꯥꯛꯀꯤ ꯃꯆꯥꯅꯨꯄꯥ ꯑꯗꯨ ꯃꯊꯟꯇ ꯁꯨꯁꯥꯏꯠ ꯇꯧꯕ ꯅꯠꯇꯦ, ꯃꯍꯥꯛꯀꯤ ꯃꯆꯥꯅꯨꯄꯥ ꯑꯗꯨ ꯀꯕꯗꯤ ꯄ꯭ꯂꯦꯌꯔꯅꯤ꯫ ꯑꯦꯠꯂꯤꯁ ꯃꯤꯑꯣꯏ ꯑꯍꯨꯝꯗꯤ ꯃꯥ ꯍꯥꯠꯄꯗ ꯁꯣꯏꯗꯅ ꯆꯪꯉꯝꯒꯅꯤ꯫ ꯃꯤ ꯑꯍꯨꯝꯗꯨꯅ ꯃꯈꯣꯡꯗ ꯑꯃ, ꯃꯈꯨꯠꯇ ꯃꯤ ꯑꯃ ꯄꯥꯏꯔꯒ ꯂꯦꯜꯂꯒ, ꯑꯗꯨꯃꯥꯏꯅ ꯇꯧꯔꯒ ꯃꯈꯨꯠꯇꯨ ꯂꯦꯜꯂꯒ ꯁꯤꯗ꯭ꯔꯤ ꯐꯥꯎꯕ ꯃꯈꯣꯏ ꯉꯥꯏꯔꯝꯒꯅꯤ ꯍꯥꯏꯗꯨꯅ ꯑꯁꯨꯝꯅ ꯆꯤꯊꯤ ꯏꯔꯛꯈꯤ꯫ ꯗꯤꯜꯔꯤꯠ ꯖꯤꯜꯗ ꯑꯃꯨꯛ ꯍꯥꯏꯖꯩ, ꯃꯗꯨꯗꯤ ꯑꯩꯈꯣꯏ ꯀꯦꯁ ꯑꯃꯨꯛ ꯂꯦꯞꯄꯁꯤ ꯃꯈꯣꯏꯒꯤ ꯃꯥꯌꯣꯛꯇ, ꯍꯟꯗꯛꯇꯤ ꯑꯩꯈꯣꯏ ꯆꯨꯝꯗꯕ ꯌꯥꯗꯦ ꯍꯥꯏꯗꯨꯅ ꯑꯃꯨꯛ ꯀꯣꯔꯠꯇ ꯄꯤꯇꯤꯁꯟ ꯐꯥꯏꯜ ꯇꯧꯅꯅꯕ ꯃꯈꯣꯏ ꯃꯊꯪ ꯃꯊꯪ ꯊꯤꯒꯠꯂꯛꯈꯤ꯫